ꯃꯩꯇꯩꯁꯤꯡꯗꯅꯅꯦ ꯎꯈ꯭ꯔꯨꯜꯗ ꯐꯦꯁꯇꯤꯚꯦꯜ ꯁꯤꯔꯣꯏ ꯂꯤꯂꯤ ꯐꯦꯁꯇꯤꯚꯦꯜꯗ ꯆꯠꯅꯤꯡꯔꯗꯤ ꯅꯣꯏ MST ꯕꯁꯗꯁꯨ ꯆꯠꯒꯅꯨ, ꯅꯈꯣꯏꯒꯤ ꯄ꯭ꯔꯥꯏꯚꯦꯠꯀꯤ ꯒꯥꯔꯤꯗꯁꯨ ꯆꯠꯒꯅꯨ. ꯃꯔꯝꯗꯤ MST ꯒꯥꯔꯤꯗ ꯆꯠꯂꯗꯤ ꯆꯦꯛꯄꯣꯁꯇ ꯐꯥꯊꯣꯔꯒ ꯅꯣꯏꯗꯤ ꯑꯔꯥꯟꯕ ꯌꯥꯝ ꯇꯥꯒꯅꯤ. ꯑꯗꯨ ꯍꯦꯟꯅ ꯅꯣꯏ ꯁꯤꯔꯣꯏ ꯂꯤꯂꯤ ꯐꯦꯁꯇꯤꯚꯦꯜꯗꯣ ꯌꯥꯎꯅꯤꯡꯔꯗꯤꯅꯦ, ꯑꯗꯨꯒ ꯎꯄꯥꯏ ꯑꯃ ꯂꯩꯌꯦ. ꯎꯈ꯭ꯔꯨꯜ ꯌꯧꯕ ꯇ꯭ꯔꯛꯁꯤꯡꯗꯨ ꯑꯗꯨ ꯄꯨꯂꯞ ꯐꯥꯖꯤꯜꯂꯒ ꯄꯣꯠ ꯄꯨꯕ ꯑꯥꯂꯨ, ꯆꯦꯡ ꯀꯔꯤ ꯀꯔꯥ ꯄꯨꯕꯁꯤꯡꯗꯨ ꯐꯥꯁꯤꯜꯂꯒ ꯑꯥꯂꯨ ꯃꯅꯨꯡꯗꯨꯗ ꯂꯣꯏꯅ ꯆꯪꯂꯒ, ꯑꯗꯨ ꯅꯠꯇ꯭ꯔꯗꯤ ꯎꯄꯥꯏ ꯂꯩꯔꯣꯏ. ꯑꯥꯂꯨ ꯃꯅꯨꯡꯗꯨꯗ ꯂꯣꯏ ꯆꯪꯁꯤꯜꯂꯒ ꯑꯗꯨ ꯇ꯭ꯔꯛꯇꯨꯗ ꯌꯥꯎꯔꯗꯤ ꯅꯣꯏ ꯐꯦꯁꯇꯤꯚꯦꯜꯗꯨ ꯄꯥꯡꯊꯣꯛꯀꯅꯤ. ꯑꯗꯨ ꯅꯠꯇꯅ ꯅꯣꯏ ꯎꯄꯥꯏ ꯂꯩꯔꯣꯏ. ꯑꯩꯅ ꯇꯥꯛꯄꯤꯕꯁꯤ ꯐꯖꯅ ꯈꯜꯂꯒ ꯎꯄꯥꯏ ꯑꯃ ꯇꯧꯔꯛꯑꯣ.